ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯔꯨꯑꯣꯏꯕ ꯏ-ꯄꯥꯎꯁꯤꯡ ꯃꯌꯥꯝꯗ ꯊꯝꯖꯒꯦ꯫ ꯑꯍꯥꯟꯕꯗ ꯀꯪꯂꯩꯄꯥꯛꯀꯤ ꯃꯩꯔꯥꯗꯒꯤ ꯂꯧꯈꯠꯆꯔꯒ, ꯃꯅꯤꯄꯨꯔ ꯂꯩꯉꯥꯛꯅ ꯃꯤꯌꯥꯝꯕꯨ ꯑꯅꯥ ꯂꯥꯌꯦꯡꯒꯤ ꯈꯨꯗꯣꯡꯆꯥꯕ ꯃꯄꯨꯡ ꯐꯥꯅ ꯐꯪꯍꯟꯅꯕ ꯊꯕꯛ ꯄꯥꯏꯈꯠꯁꯤ꯫ ꯃꯅꯤꯄꯨꯔ ꯂꯩꯉꯥꯛꯅ ꯍꯦꯜꯊ ꯁꯦꯛꯇꯔꯗ ꯑꯈꯟꯅꯕ ꯃꯤꯠꯌꯦꯡ ꯊꯝꯗꯨꯅ ꯊꯕꯛ ꯄꯥꯏꯈꯠꯀꯅꯤ꯫ ꯃꯅꯤꯄꯨꯔꯗ ꯂꯩꯔꯤꯕ ꯃꯤꯄꯨꯝ ꯈꯨꯗꯤꯡꯃꯛ ꯃꯁꯥ ꯃꯎ ꯐꯕ ꯃꯤꯑꯣꯏꯁꯤꯡ ꯑꯣꯏꯍꯟꯒꯅꯤ ꯍꯥꯏꯕꯁꯤ ꯆꯤꯐ ꯃꯤꯅꯤꯁꯇꯔ ꯑꯦꯟ ꯕꯤꯔꯦꯟꯅ ꯌꯥꯝꯅ ꯇꯣꯏꯅ ꯐꯣꯡꯗꯣꯛꯈꯤꯕ ꯋꯥꯐꯝꯅꯤ꯫ ꯃꯗꯨꯅ ꯁꯤꯑꯦꯝꯅ ꯐꯣꯡꯗꯣꯛꯈꯤꯕ ꯋꯥꯐꯝ ꯑꯁꯤ ꯊꯕꯛ ꯑꯣꯏꯅ ꯄꯥꯏꯈꯠꯅꯕ ꯃꯅꯤꯄꯨꯔ ꯂꯩꯉꯥꯛꯀꯤ ꯃꯈꯥꯗ ꯂꯩꯔꯤꯕ ꯑꯅꯥ ꯂꯥꯌꯦꯡꯁꯪꯁꯤꯡꯗ ꯃꯤꯌꯥꯝꯕꯨ ꯃꯄꯨꯡ ꯐꯥꯅ ꯂꯥꯌꯦꯡꯕꯒꯤ ꯈꯨꯗꯣꯡꯆꯥꯕꯗꯨ ꯐꯪꯍꯟꯅꯕ ꯊꯕꯛ ꯄꯥꯏꯈꯠꯐꯝ ꯊꯣꯛꯏ꯫ ꯍꯧꯖꯤꯛꯃꯛꯀꯤ ꯑꯣꯏꯅꯗꯤ ꯂꯩꯉꯥꯛꯀꯤ ꯃꯈꯥꯗ ꯂꯩꯔꯤꯕ ꯑꯅꯥ ꯂꯥꯌꯦꯡꯁꯪꯁꯤꯡꯒꯤ ꯐꯤꯕꯝ ꯐꯠꯇꯕ ꯍꯥꯏꯕꯗꯨ ꯑꯣꯏꯔꯤ꯫ ꯃꯗꯨꯅ ꯏꯝꯐꯥꯜꯗꯒꯤ ꯑꯃꯗꯤ ꯗꯤꯁꯇ꯭ꯔꯤꯛ ꯍꯦꯗꯀ꯭ꯋꯥꯔꯇꯔꯁꯤꯡꯗꯒꯤ ꯂꯥꯞꯊꯣꯛꯅ ꯂꯣꯏꯖꯤꯡ ꯂꯣꯌꯥꯗ ꯂꯩꯔꯤꯕ ꯂꯝꯗꯝ ꯑꯁꯤꯒꯤ ꯂꯝꯗꯝ ꯂꯩꯉꯥꯛꯀꯤ ꯑꯅꯥ ꯂꯥꯌꯦꯡꯁꯪꯁꯤꯡꯗ ꯃꯤꯌꯥꯝꯅ ꯂꯥꯌꯦꯡꯕꯒꯤ ꯈꯨꯗꯣꯡꯆꯥꯕ ꯃꯄꯨꯡ ꯐꯥꯅ ꯐꯪꯕ ꯉꯝꯗꯕꯒꯤ ꯑꯋꯥꯕ ꯃꯥꯌꯣꯛꯅꯔꯤ꯫ ꯋꯥꯔꯜꯗ ꯍꯦꯜꯊ ꯑꯣꯔꯒꯅꯥꯏꯖꯦꯁꯟꯒꯤ ꯒꯥꯏꯗꯂꯥꯏꯟ ꯃꯇꯨꯡ ꯏꯟꯅ ꯃꯤꯑꯣꯏ 1000ꯗ ꯗꯣꯛꯇꯔ ꯑꯃ ꯂꯩꯒꯗꯕꯅꯤ ꯍꯥꯏꯔꯤ꯫ ꯑꯗꯨꯕꯨ ꯃꯅꯤꯄꯨꯔꯒꯤ ꯄꯣꯄꯨꯂꯦꯁꯟ ꯂꯥꯈ 30ꯔꯣꯝ ꯂꯩꯔꯤꯕ ꯑꯁꯤꯗ ꯑꯄꯨꯟꯕ ꯗꯣꯛꯇꯔ 1400ꯔꯣꯝꯗꯒꯤ ꯍꯦꯟꯅ ꯂꯩꯇ꯭ꯔꯤ꯫ ꯃꯅꯤꯄꯨꯔꯒꯤ ꯄꯣꯄꯨꯂꯦꯁꯟ ꯑꯁꯤꯒ ꯌꯦꯡꯂꯨꯔꯕꯗꯤ ꯗꯣꯛꯇꯔ ꯃꯁꯤꯡ ꯑꯁꯤ 3000 ꯍꯦꯟꯅ ꯂꯩꯒꯗꯕꯅꯤ꯫ ꯃꯗꯨꯗ ꯃꯁꯥ ꯃꯎ ꯐꯕ ꯃꯅꯤꯄꯨꯔ ꯈꯨꯟꯅꯥꯏ ꯑꯃ ꯑꯣꯏꯍꯟꯅꯕꯒꯤꯗꯃꯛꯇ ꯂꯩꯉꯥꯛꯅ ꯍꯦꯜꯊ ꯁꯦꯛꯇꯔꯗ ꯑꯈꯟꯅꯕ ꯃꯤꯠꯌꯦꯡ ꯊꯝꯗꯨꯅ ꯊꯕꯛ ꯇꯧꯒꯅꯤ ꯍꯥꯏꯕꯗꯨꯒꯤ ꯀꯥꯟꯅꯕ ꯃꯄꯨꯡ ꯐꯥꯅ ꯐꯪꯍꯟꯅꯕ ꯋꯥꯠꯂꯤꯕ ꯗꯣꯛꯇꯔ ꯃꯁꯤꯡ ꯁꯨꯍꯟꯕ ꯃꯊꯧ ꯇꯥꯔꯤ꯫ ꯑꯗꯨꯒ ꯗꯣꯛꯇꯔꯁꯤꯡꯒꯤ ꯃꯅꯨꯡꯗ ꯁ꯭ꯄꯦꯁꯤꯌꯦꯂꯤꯁ ꯗꯣꯛꯇꯔ ꯋꯥꯠꯄꯒꯤ ꯑꯋꯥꯕ ꯑꯃꯁꯨ ꯍꯧꯖꯤꯛ ꯃꯥꯌꯣꯛꯅꯔꯤꯕꯅꯤ꯫ ꯌꯥꯝꯅ ꯅꯨꯡꯉꯥꯏꯇ꯭ꯔꯤꯕꯗꯤ ꯃꯅꯤꯄꯨꯔ ꯑꯁꯤ ꯂꯥꯏꯔꯕꯒꯤ ꯄꯟꯈꯩ ꯃꯈꯥꯗ ꯂꯩꯕ ꯃꯤꯑꯣꯏꯁꯤꯡꯅ ꯃꯁꯤꯡ ꯍꯦꯟꯅ ꯂꯩꯔꯤ꯫ ꯃꯗꯨꯅ ꯄ꯭ꯔꯥꯏꯚꯦꯠ ꯍꯣꯁꯄꯤꯇꯥꯜꯁꯤꯡꯗ ꯆꯪꯗꯨꯅ ꯑꯅꯥ ꯂꯥꯌꯦꯡꯕ ꯉꯝꯗ꯭ꯔꯤ꯫ ꯃꯁꯤꯅ ꯁꯦꯟꯊꯣꯛ ꯂꯝꯕꯤ ꯂꯩꯖꯗꯕ ꯂꯥꯏꯔꯕ ꯃꯤꯑꯣꯏꯁꯤꯡꯗꯤ ꯃꯇꯝ ꯆꯥꯅ ꯂꯥꯌꯦꯡꯕ ꯉꯝꯗꯕꯒꯤ ꯑꯋꯥꯕ ꯃꯥꯌꯣꯛꯅꯔꯤ꯫ ꯃꯁꯤꯅ ꯆꯤꯐ ꯃꯤꯅꯤꯁꯇꯔꯅ ꯃꯅꯤꯄꯨꯔ ꯑꯁꯤ ꯃꯁꯥ ꯃꯎ ꯐꯕ ꯈꯨꯟꯅꯥꯏ ꯑꯃ ꯑꯣꯏꯍꯟꯒꯅꯤ, ꯑꯅꯥ ꯂꯥꯌꯦꯡꯒꯤ ꯃꯄꯨꯡ ꯐꯥꯕ ꯈꯨꯗꯣꯡꯆꯥꯕ ꯂꯩꯉꯥꯛꯅ ꯐꯪꯍꯟꯒꯅꯤ ꯍꯥꯏꯕꯗꯨ ꯑꯔꯦꯝꯕ ꯑꯣꯏꯔꯕ꯭ꯔꯥ ꯍꯥꯏꯕ ꯋꯥꯍꯪ ꯑꯃ ꯇꯔꯪ ꯇꯔꯪ ꯆꯣꯡꯊꯣꯔꯛꯂꯤ꯫ ꯃꯅꯤꯄꯨꯔꯒꯤ ꯀꯣꯅꯨꯡ ꯑꯣꯏꯔꯤꯕ ꯏꯝꯐꯥꯜ ꯁꯍꯔ ꯑꯃꯗꯤ ꯗꯤꯁꯇ꯭ꯔꯤꯛ ꯍꯦꯗꯀ꯭ꯋꯥꯔꯇꯔꯁꯤꯡꯗ ꯂꯩꯔꯤꯕ hospital, community health centre, public health centre ꯑꯃꯗꯤ ꯄ꯭ꯔꯥꯏꯃꯥꯔꯤ ꯍꯦꯜꯊ ꯁꯦꯟꯇꯔꯁꯤꯡ ꯐꯥꯎꯕ ꯃꯄꯨꯡ ꯐꯥꯕ ꯍꯣꯁꯄꯤꯇꯥꯜ ꯑꯃꯃꯝ ꯑꯣꯏꯍꯟꯕ ꯉꯝꯗ꯭ꯔꯤ꯫ ꯃꯊꯛꯇ ꯄꯟꯈ꯭ꯔꯤꯕ ꯑꯅꯥ ꯂꯥꯌꯦꯡꯁꯪꯁꯤꯡ ꯑꯁꯤꯒꯤ ꯂꯩꯐꯝ ꯊꯣꯛꯄ ꯗꯣꯛꯇꯔ, ꯅꯔꯁ, ꯁ꯭ꯇꯥꯐ ꯑꯃꯗꯤ ꯍꯣꯁꯄꯤꯇꯥꯜ ꯑꯃꯗ ꯇꯉꯥꯏ ꯐꯗꯅ ꯂꯩꯒꯗꯕ ꯃꯇꯝꯒ ꯆꯨꯅꯕ ꯈꯨꯠꯁꯨ ꯈꯨꯠꯂꯥꯏꯁꯤꯡ ꯐꯥꯎꯕ ꯂꯩꯇꯕꯅ ꯑꯌꯥꯝꯕ ꯑꯣꯏꯔꯤ꯫ ꯃꯁꯤꯒꯤ ꯈꯨꯗꯝ ꯍꯥꯏꯕꯕꯨ ꯃꯅꯤꯄꯨꯔꯒꯤ ꯗꯤꯁꯇ꯭ꯔꯤꯛ ꯍꯦꯗꯀ꯭ꯋꯥꯔꯇꯔꯁꯤꯡꯗꯒꯤ ꯂꯥꯞꯊꯣꯛꯅ ꯂꯩꯈ꯭ꯔꯕ ꯆꯤꯡꯒꯤ ꯈꯨꯟꯖꯥꯁꯤꯡꯅ ꯑꯅꯥ ꯑꯌꯦꯛ ꯌꯥꯎꯔꯛꯄ ꯃꯇꯝꯗ ꯃꯅꯥꯛꯇ ꯂꯩꯔꯤꯕ ꯂꯩꯉꯥꯛꯀꯤ ꯑꯅꯥ ꯂꯥꯌꯦꯡꯁꯪꯁꯤꯡꯗ ꯂꯥꯌꯦꯡꯕꯒꯤ ꯈꯨꯗꯣꯡꯆꯥꯕ ꯐꯪꯗꯕꯗꯒꯤ ꯁꯒꯥꯏ ꯁꯥꯔꯒ ꯀꯤꯂꯣꯃꯤꯇꯔ 10-20 ꯂꯥꯞꯅ ꯄꯨꯊꯣꯛꯇꯨꯅ ꯌꯥꯝꯅ ꯋꯥꯅ ꯑꯅꯥ ꯂꯥꯌꯦꯡꯕꯒꯤ ꯊꯕꯛ ꯇꯧꯏ꯫ ꯃꯁꯤ ꯂꯝꯗꯝꯁꯤꯒꯤ ꯄ꯭ꯔꯤꯟꯠ ꯑꯃꯗꯤ ꯏꯂꯦꯛꯇ꯭ꯔꯣꯅꯤꯛ ꯃꯤꯗꯤꯌꯥꯅ ꯃꯌꯦꯛ ꯁꯦꯡꯅ ꯃꯅꯤꯄꯨꯔꯒꯤ ꯂꯩꯉꯥꯛꯂꯣꯏꯁꯤꯡ ꯑꯃꯗꯤ ꯃꯤꯌꯥꯝꯗ ꯈꯪꯍꯟꯗꯨꯅ ꯂꯥꯛꯂꯤꯕꯅꯤ꯫ ꯃꯁꯤꯗ ꯅꯠꯇꯅ ꯑꯔꯥꯞꯄ ꯃꯐꯝꯗ ꯂꯩꯕ ꯂꯩꯉꯥꯛꯀꯤ ꯂꯥꯌꯦꯡꯁꯪꯁꯤꯡꯗ ꯄꯣꯁꯇꯤꯡ ꯇꯥꯔꯤꯕ ꯗꯣꯛꯇꯔ, ꯅꯔꯁꯁꯤꯡ ꯑꯃꯗꯤ ꯁ꯭ꯇꯥꯐꯁꯤꯡꯒꯤ ꯂꯩꯐꯝ ꯀ꯭ꯋꯥꯔꯇꯔ ꯐꯥꯎꯕ ꯅꯤꯡꯊꯤꯅ ꯁꯦꯝꯕꯤꯗꯕꯗꯒꯤ ꯑꯋꯥꯕ ꯀꯌꯥ ꯑꯃꯁꯨ ꯃꯥꯌꯣꯛꯅꯔꯤꯕꯅꯤ꯫ ꯑꯣꯏꯔꯤꯕ ꯐꯤꯕꯝ ꯑꯁꯤ ꯀꯦꯟꯗ꯭ꯔ 60ꯒꯤ MLAꯁꯤꯡꯅ ꯑꯈꯟꯅꯕ ꯃꯤꯠꯌꯦꯡ ꯆꯪꯗꯨꯅ ꯃꯥꯒꯤ ꯃꯥꯒꯤ ꯀꯦꯟꯗ꯭ꯔꯗ ꯂꯩꯔꯤꯕ ꯑꯅꯥ ꯂꯥꯌꯦꯡꯁꯪꯁꯤꯡ ꯑꯗꯨ ꯃꯄꯨꯡ ꯐꯥꯕ ꯂꯥꯌꯦꯡꯁꯪ ꯑꯃꯃꯝ ꯑꯣꯏꯍꯟꯅꯅꯕ ꯍꯣꯠꯅꯕꯤꯒꯗꯕꯅꯤ꯫ ꯃꯗꯨ ꯑꯣꯏꯔꯕꯗꯤ ꯃꯤꯌꯥꯝꯒꯤ ꯃꯤꯍꯨꯠ MLA ꯑꯃꯗꯤ ꯃꯤꯅꯤꯁꯇꯔ ꯑꯣꯏꯕꯒꯤ ꯋꯥꯍꯟꯊꯣꯛ ꯂꯩꯒꯅꯤ꯫ ꯃꯔꯝ ꯑꯗꯨꯅ ꯃꯅꯤꯄꯨꯔ ꯂꯩꯉꯥꯛꯀꯤ ꯃꯈꯥꯗ ꯂꯩꯔꯤꯕ ꯂꯥꯌꯦꯡꯁꯪꯁꯤꯡ ꯈꯨꯗꯤꯡꯃꯛ ꯃꯄꯨꯡ ꯐꯥꯕ ꯑꯐꯕ ꯂꯥꯌꯦꯡꯁꯪ ꯑꯃꯃꯝ ꯑꯣꯏꯍꯟꯗꯨꯅ ꯑꯋꯥꯠꯄ ꯗꯣꯛꯇꯔꯁꯤꯡ ꯍꯥꯞꯆꯤꯟꯗꯨꯅ ꯃꯤꯌꯥꯝꯅ ꯑꯅꯥ ꯂꯥꯌꯦꯡꯒꯤ ꯈꯨꯗꯣꯡꯆꯥꯕ ꯃꯄꯨꯡ ꯐꯥꯅ ꯐꯪꯍꯟꯅꯅꯕ ꯃꯅꯤꯄꯨꯔ ꯂꯩꯉꯥꯛꯅ ꯍꯣꯠꯅꯐꯝ ꯊꯣꯛꯏ ꯍꯥꯏꯕ ꯀꯪꯂꯩꯄꯥꯛꯀꯤ ꯃꯩꯔꯥꯒꯤ ꯏꯗꯤꯇꯣꯔꯤꯌꯦꯜ ꯃꯌꯥꯝꯅ ꯁ꯭ꯄꯦꯁꯦꯜ ꯀꯟꯇꯦꯟ ꯑꯃ ꯑꯣꯏꯅ ꯃꯌꯥꯝꯗ ꯊꯝꯖꯔꯤ꯫ ꯑꯇꯣꯞꯄ ꯄꯥꯎ ꯑꯃꯅ, ꯃꯅꯤꯄꯨꯔ ꯌꯨꯊ ꯑꯦꯟ ꯁ꯭ꯇꯨꯗꯦꯟꯠ ꯌꯨꯅꯤꯌꯟꯒꯤ ꯃꯄꯣꯛ ꯀꯨꯝꯑꯣꯟ ꯄꯥꯡꯊꯣꯛꯂꯒꯅꯤ꯫ ꯃꯅꯤꯄꯨꯔ ꯌꯨꯊ ꯑꯦꯟ ꯁ꯭ꯇꯨꯗꯦꯟꯠꯁ ꯌꯨꯅꯤꯌꯟ ꯃꯥꯏꯁꯨꯒꯤ ꯃꯄꯣꯛ ꯀꯨꯝꯑꯣꯟꯒ ꯂꯣꯏꯅꯅ State Levels Open Debating Competition ꯄꯥꯡꯊꯣꯛꯂꯒꯅꯤ ꯍꯥꯏꯅ ꯃꯍꯩꯔꯣꯏ ꯂꯨꯞ ꯑꯁꯤꯅ ꯊꯥꯗꯣꯔꯛꯄ ꯆꯦꯔꯣꯜ ꯑꯃꯅ ꯍꯥꯏꯔꯤ꯫ ꯃꯍꯩꯔꯣꯏ ꯂꯨꯞ ꯑꯁꯤꯒꯤ ꯖꯦꯅꯔꯦꯜ ꯁꯦꯀ꯭ꯔꯦꯇꯔꯤ ꯄꯨꯈ꯭ꯔꯤꯃꯌꯨꯝ ꯁꯗꯥꯝꯅ ꯊꯥꯗꯣꯔꯛꯄ ꯆꯦꯔꯣꯜ ꯑꯃꯅ ꯍꯥꯏ, ꯃꯥꯏꯁꯨ ꯀꯨꯝꯖꯥ ꯏꯪ 2017ꯇꯒꯤ ꯀꯪꯂꯩꯄꯥꯛ ꯏꯔꯝꯗꯝ ꯃꯅꯤꯄꯨꯔ ꯑꯁꯤꯗ ꯈꯨꯟꯗꯥ ꯂꯩꯇꯥꯗꯨꯅ ꯂꯩꯃꯤꯟꯅꯔꯛꯂꯕ ꯐꯨꯔꯨꯞ ꯆꯥ ꯈꯨꯗꯤꯡꯃꯛꯀꯤ ꯈꯨꯜ ꯂꯩꯀꯥꯏ ꯆꯠꯇꯨꯅ ꯇꯨꯡꯒꯤ ꯌꯨꯝꯕꯨꯔꯦꯜ ꯑꯣꯏꯒꯗꯧꯔꯤꯕ ꯅꯍꯥ ꯑꯃꯗꯤ ꯃꯍꯩꯔꯣꯏꯁꯤꯡꯅ ꯀꯥꯡꯂꯨꯞ ꯐꯨꯔꯨꯞ ꯈꯥꯏꯗꯅ ꯃꯔꯝꯗꯝ ꯅꯨꯡꯁꯤꯅꯕ, ꯃꯔꯝꯗꯝꯒꯤꯗꯃꯛꯇ ꯀꯠꯊꯣꯛꯄ ꯉꯝꯂꯕꯗꯤ ꯑꯄꯨꯟꯕ ꯍꯥꯏꯕꯗꯨ ꯂꯩꯒꯅꯤ꯫ ꯑꯄꯨꯟꯕ ꯍꯥꯏꯕꯗꯨ ꯂꯩꯔꯕꯗꯤ ꯍꯤꯔꯝ ꯈꯨꯗꯤꯡꯃꯛꯇ ꯆꯥꯎꯈꯠꯄ ꯍꯥꯏꯕꯗꯨ ꯂꯥꯛꯀꯅꯤ꯫ ꯃꯥꯏꯁꯨꯅ ꯑꯆꯧ ꯃꯆꯥ ꯈꯥꯏꯗꯅ ꯃꯥꯟꯅꯕ ꯈꯨꯟꯅꯥꯏ ꯑꯃ ꯁꯥꯒꯠꯅꯕ ꯑꯦꯋꯥꯔꯅꯦꯁ ꯇꯧꯗꯨꯅ ꯂꯥꯛꯈꯤ꯫ ꯀꯪꯂꯩꯄꯥꯛ ꯑꯁꯤꯒꯤ ꯃꯃꯤꯡ ꯂꯩꯔꯕ ꯑꯣꯖꯥ ꯀꯌꯥꯅ ꯈꯟꯅ ꯅꯩꯅꯔꯕ ꯇꯨꯡꯗ ꯄꯥꯟꯗꯝ ꯑꯁꯤꯕꯨ ꯃꯄꯨꯡ ꯐꯥꯅꯕ ꯃꯥꯏꯁꯨ ꯑꯁꯤ ꯀꯨꯝꯖꯥ ꯏꯪ 2021ꯒꯤ ꯅꯕꯦꯝꯕꯔ 18ꯗ ꯁꯥꯐꯣꯡꯈꯤ꯫ ꯅꯨꯃꯤꯠ ꯑꯁꯤꯗꯒꯤ ꯃꯥꯏꯁꯨꯅ ꯃꯤꯌꯥꯝꯒ ꯈꯨꯠꯁꯝꯅꯗꯨꯅ ꯂꯝꯗꯝ ꯑꯁꯤꯒꯤ ꯅꯍꯥ ꯑꯃꯗꯤ ꯃꯍꯩꯔꯣꯏꯁꯤꯡꯒꯤ ꯃꯄꯨꯡ ꯑꯣꯏꯅ ꯃꯇꯦꯡ ꯂꯧꯗꯨꯅ ꯂꯥꯛꯂꯤ꯫ ꯃꯥꯏꯁꯨꯅ ꯂꯤꯁꯥꯡ ꯁꯤꯠꯅ ꯃꯥꯟꯅꯕ ꯈꯨꯟꯅꯥꯏ ꯑꯃ ꯁꯥꯒꯠꯅꯕ ꯍꯣꯠꯅꯔꯛꯂꯤꯕ ꯑꯁꯤꯒꯤ ꯁꯔꯨꯛ ꯑꯃ ꯑꯣꯏꯅ ꯀꯅꯥ ꯂꯩꯖꯗ꯭ꯔꯕ ꯃꯍꯩꯔꯣꯏꯁꯤꯡꯕꯨ ꯁ꯭ꯀꯨꯜ ꯑꯣꯊꯣꯔꯤꯇꯤꯒ ꯈꯨꯠꯁꯝꯅꯗꯨꯅ ꯃꯤꯑꯣꯏꯕ ꯑꯃꯒꯤ ꯐꯟꯗꯥꯃꯦꯟꯇꯦꯜ ꯔꯥꯏꯠ ꯑꯃ ꯑꯣꯏꯔꯤꯕ ꯔꯥꯏꯠ ꯇꯨ ꯏꯗꯨꯀꯦꯁꯟ ꯑꯁꯤꯒꯤ ꯃꯅꯨꯡꯗ ꯌꯥꯎꯔꯤꯕ ꯐ꯭ꯔꯤ ꯑꯦꯟ ꯀꯝꯄꯜꯁꯔꯤ ꯏꯗꯨꯀꯦꯁꯟ ꯑꯁꯤ ꯃꯄꯨꯡ ꯐꯥꯅ ꯄꯤꯅꯕ ꯍꯣꯠꯅꯗꯨꯅ ꯃꯄꯨꯡ ꯐꯥꯕ ꯃꯍꯩꯔꯣꯏ ꯑꯣꯏꯍꯟꯅꯅꯕ ꯍꯣꯠꯅꯔꯤ꯫ ꯃꯥꯏꯁꯨꯅ ꯃꯥꯟꯅꯕ ꯈꯨꯟꯅꯥꯏ ꯑꯃꯒꯤꯗꯃꯛ ꯀꯣꯏꯅ ꯆꯠꯇꯨꯅ ꯌꯦꯡꯁꯤꯟ ꯈꯣꯡꯆꯠꯇ ꯉꯁꯤꯒꯤ ꯅꯍꯥ ꯑꯣꯏꯔꯤꯕ, ꯍꯌꯦꯡꯒꯤꯅ ꯌꯨꯝꯕꯨꯔꯦꯜ ꯑꯣꯏꯒꯗꯧꯔꯤꯕ ꯃꯍꯩꯔꯣꯏꯁꯤꯡ ꯑꯁꯤꯒꯤ ꯃꯅꯨꯡꯗꯒꯤ ꯃꯌꯥꯏ ꯀꯥꯕ ꯆꯤꯟꯖꯥꯛꯀꯤ ꯏꯄꯥꯛꯇ ꯇꯥꯎꯗꯨꯅ ꯃꯅꯤꯄꯨꯔ ꯈꯨꯟꯅꯥꯏ ꯑꯁꯤ ꯗ꯭ꯔꯒꯀꯤ ꯆꯩꯊꯦꯡ ꯐꯪꯂꯕ ꯂꯩꯕꯥꯛ ꯑꯃ ꯑꯣꯏꯔꯦ꯫ ꯏꯔꯥꯡ ꯑꯁꯤꯅ ꯁꯤꯈꯤꯕ ꯃꯁꯤꯡꯗꯒꯤ ꯗ꯭ꯔꯒꯅ ꯍꯥꯠꯈꯤꯕ ꯃꯁꯤꯡꯅ ꯍꯦꯟꯅ ꯌꯥꯝꯃꯤ꯫ ꯃꯁꯤꯅ ꯃꯔꯝ ꯑꯣꯏꯔꯒ ꯂꯩꯉꯥꯛꯀꯤ ꯋꯥꯔ ꯑꯣꯟ ꯗ꯭ꯔꯒ ꯁꯧꯒꯠꯄ ꯑꯣꯏꯅ ꯃꯥꯏꯁꯨꯒꯤ ꯑꯦꯟꯇꯤ ꯗ꯭ꯔꯒ ꯁꯦꯜ ꯊꯝꯗꯨꯅ ꯀꯔꯝꯅ ꯊꯤꯡꯁꯤꯒꯦ ꯍꯥꯏꯅ ꯈꯟꯅ ꯅꯩꯅꯅꯕꯒꯤꯗꯃꯛ ꯂꯥꯛꯂꯤꯕ ꯁꯦꯞꯇꯦꯝꯕꯔ 12ꯗ state level open debating competition ꯑꯃ ꯃꯅꯤꯄꯨꯔ ꯈꯨꯟꯅꯥꯏꯗ ꯗ꯭ꯔꯒꯀꯤ ꯆꯩꯊꯦꯡ ꯅꯪꯂꯤꯕꯁꯤ ꯃꯤꯌꯥꯝꯅ ꯋꯥꯈꯜ ꯇꯥꯗꯕꯗꯒꯤꯅꯤ ꯍꯥꯏꯅ ꯇꯣꯄꯤꯛꯇ ꯄꯥꯡꯊꯣꯛꯂꯒꯅꯤ꯫ ꯂꯣꯏꯅꯅ ꯂꯨꯞ ꯑꯁꯤꯒꯤ ꯑꯍꯨꯝꯂꯛ ꯁꯨꯕ ꯃꯄꯣꯛ ꯈꯨꯃꯣꯟꯁꯨ ꯂꯥꯛꯂꯤꯕ ꯅꯕꯦꯝꯕꯔ 28ꯗ ꯄꯥꯡꯊꯣꯛꯂꯒꯅꯤ ꯍꯥꯏꯔꯦꯅꯁꯨ ꯄꯥꯎꯁꯤꯗ ꯃꯈꯥ ꯇꯥꯔꯤ꯫ ꯃꯈꯥ ꯆꯠꯊꯔꯛꯄ ꯑꯣꯏꯅ ꯄꯥꯎꯖꯦꯜ ꯄꯥꯎꯆꯦꯗꯒꯤ ꯑꯇꯣꯞꯄ ꯄꯥꯎ ꯑꯃꯅ, ꯂꯥꯏꯔꯕ ꯃꯤꯌꯥꯝꯗ ꯄꯤꯒꯗꯕ ꯅꯞꯁꯥꯒꯤ ꯆꯦꯡ ꯀꯗꯥꯏꯗ ꯆꯠꯈ꯭ꯔꯦ? ꯏꯪ ꯀꯨꯝꯖꯥ 2017ꯀꯤ ꯖꯨꯂꯥꯏ 5ꯗ ꯏꯟꯗꯤꯌꯥꯒꯤ ꯄꯥꯔꯂꯥꯃꯦꯟꯠꯇ ꯅꯦꯁꯅꯦꯜ ꯐꯨꯗ ꯁꯦꯀꯨꯔꯤꯇꯤ ꯑꯦꯛ, ꯅꯞꯁꯥ, 2013, Right to Food Act pass ꯇꯧꯗꯨꯅ ꯉꯁꯤ ꯐꯥꯎꯕ ꯂꯩꯕꯥꯛ ꯁꯤꯟꯕ ꯊꯨꯡꯅ ꯆꯠꯅꯗꯨꯅ ꯂꯥꯛꯂꯤ꯫ ꯑꯦꯛ ꯑꯁꯤ ꯏꯟꯗꯤꯌꯥꯗ ꯆꯠꯅꯔꯛꯄ ꯆꯍꯤ 11 ꯃꯄꯨꯡ ꯐꯥꯔꯛꯂꯦ꯫ ꯑꯦꯛ ꯑꯁꯤꯒꯤ ꯃꯈꯥꯗ ꯏꯟꯗꯤꯌꯥꯒꯤ ꯔꯨꯔꯦꯜ ꯄꯣꯄꯨꯂꯦꯁꯟꯒꯤ ꯆꯥꯗ 75 ꯑꯃꯁꯨꯡ ꯑꯔꯕꯥꯟ ꯄꯣꯄꯨꯂꯦꯁꯟꯒꯤ ꯆꯥꯗ 50ꯗ ꯆꯦꯡ ꯂꯦꯝꯅ ꯐꯪꯍꯟꯗꯨꯅ ꯂꯥꯛꯂꯤ꯫ ꯏꯟꯗꯤꯌꯥꯒꯤ ꯁ꯭ꯇꯦꯠ ꯑꯃꯁꯨꯡ ꯌꯨꯅꯤꯌꯟ ꯇꯦꯔꯤꯇꯣꯔꯤꯒꯤ ꯑꯄꯨꯟꯕ ꯃꯤꯁꯤꯡꯒꯤ ꯃꯅꯨꯡꯗ ꯃꯤꯑꯣꯏ ꯀ꯭ꯔꯣꯔ 81.34 ꯔꯣꯝꯗ ꯅꯞꯁꯥꯒꯤ ꯃꯈꯥꯗ ꯁꯕꯁꯤꯗꯥꯏꯖ ꯔꯦꯠꯇ ꯀꯥꯟꯅꯕ ꯄꯤꯔꯤ꯫ ꯍꯧꯖꯤꯛ ꯅꯦꯁꯅꯦꯜ ꯐꯨꯗ ꯁꯦꯀꯨꯔꯤꯇꯤ ꯑꯦꯛ 2013ꯒꯤ ꯃꯈꯥꯗ ꯂꯩꯉꯥꯛꯀꯤ ꯊꯕꯛ ꯐꯪꯗꯕ ꯏꯃꯨꯡꯁꯤꯡꯗ ꯊꯥ ꯊꯥꯒꯤ ꯂꯦꯝꯅ ꯄꯤꯔꯤꯕ ꯆꯦꯡ ꯑꯁꯤ ꯁ꯭ꯇꯦꯠ ꯑꯁꯤꯒꯤ ꯑꯣꯏꯅ ꯆꯥꯡ ꯅꯥꯏꯅ ꯄꯤꯗ꯭ꯔꯦ ꯍꯥꯏꯕꯒꯤ ꯋꯥꯊꯣꯛ ꯊꯣꯛꯂꯛꯂꯦ꯫ ꯀꯣꯚꯤꯗ-19ꯒꯤ ꯆꯩꯊꯦꯡ ꯊꯥ 14 ꯁꯨꯔꯛꯂꯕ ꯏꯔꯥꯡ ꯑꯁꯤꯒꯤ ꯑꯋꯥꯕ, ꯏꯆꯥꯎꯒꯤ ꯑꯋꯥꯕ, ꯑꯃꯥꯡ ꯑꯇꯥ ꯑꯃꯗꯤ ꯊꯕꯛ ꯁꯨꯐꯝ ꯅꯣꯝꯐꯝ ꯂꯩꯇꯕ ꯄꯨꯝꯅꯃꯛ ꯑꯁꯤꯒꯤ ꯄꯨꯕ ꯊꯥꯡꯕ ꯉꯝꯗ꯭ꯔꯕ ꯑꯋꯥꯕ ꯄꯣꯠꯂꯨꯝ ꯃꯌꯥꯝ ꯃꯔꯛꯁꯤꯗ ꯅꯞꯁꯥꯒꯤ ꯆꯦꯡ ꯆꯥꯡ ꯅꯥꯏꯅ ꯄꯤꯗꯕ ꯍꯥꯏꯕꯁꯤ ꯇꯔꯥꯏ ꯇꯔꯥꯏꯅ ꯂꯧꯐꯝ ꯊꯣꯛꯇꯦ꯫ ꯍꯧꯖꯤꯛ ꯋꯥꯊꯣꯛ ꯑꯁꯤ ꯃꯊꯪ ꯃꯊꯪ ꯆꯥꯎꯊꯣꯔꯛꯂꯤ꯫ ꯑꯗꯨꯃꯥꯏꯅꯃꯛ ꯁ꯭ꯇꯦꯠ ꯑꯁꯤꯒꯤ ꯀꯦꯟꯗ꯭ꯔ ꯈꯔꯗꯗꯤ ꯅꯞꯁꯥꯒꯤ ꯆꯦꯡ ꯑꯁꯤ ꯊꯥ ꯈꯨꯗꯤꯡꯒꯤ ꯆꯥꯡ ꯅꯥꯏꯅ ꯄꯤꯕ ꯐꯪꯕꯁꯨ ꯌꯥꯎꯔꯤ꯫ ꯑꯗꯨꯕꯨ ꯀꯦꯟꯗ꯭ꯔ ꯈꯔꯗꯗꯤ ꯅꯞꯁꯥꯒꯤ ꯆꯦꯡ ꯊꯥ ꯑꯁꯨꯛ ꯐꯪꯗ꯭ꯔꯦ ꯍꯥꯏꯕꯒꯤ ꯋꯥꯊꯣꯛ ꯑꯣꯏꯔꯤ꯫ ꯀꯦꯟꯗ꯭ꯔ ꯈꯔꯗꯗꯤ ꯆꯥꯡ ꯅꯥꯏꯅ ꯃꯤꯌꯥꯝꯗ ꯅꯞꯁꯥꯒꯤ ꯆꯦꯡ ꯄꯤꯔꯒ ꯀꯦꯟꯗ꯭ꯔ ꯈꯔꯗꯅ ꯊꯥ 7-8 ꯅꯞꯁꯥꯒꯤ ꯆꯦꯡ ꯄꯤꯗꯕ ꯍꯥꯏꯕꯁꯤ ꯃꯔꯝ ꯑꯃꯗꯤ ꯂꯩꯐꯝ ꯊꯣꯛꯏ꯫ ꯀꯔꯤ ꯃꯔꯝ ꯂꯩꯕꯒꯤ ꯅꯞꯁꯥꯒꯤ ꯆꯦꯡ ꯆꯥꯡ ꯅꯥꯏꯅ ꯃꯤꯌꯥꯝꯗ ꯄꯤꯕ ꯉꯝꯗ꯭ꯔꯤꯕꯅꯣ ꯍꯥꯏꯕꯗꯨ ꯈꯪꯗꯣꯛꯂꯒ ꯊꯥ ꯈꯨꯗꯤꯡꯒꯤ ꯆꯦꯡ ꯄꯤꯅꯕ ꯍꯣꯠꯅꯁꯤ꯫ ꯊꯧꯗꯣꯛ ꯋꯥꯊꯣꯛ ꯃꯊꯪ ꯃꯊꯪ ꯂꯦꯞꯇꯅ ꯊꯣꯛꯂꯛꯄꯅ ꯃꯤꯌꯥꯝ ꯈꯝ ꯊꯦꯡꯅ ꯋꯥꯅꯔꯕꯅꯤ꯫ ꯅꯣꯡꯃꯗ ꯆꯔꯥ ꯑꯅꯤ ꯁꯨꯅ ꯆꯥꯕ ꯐꯪꯗꯕ ꯏꯃꯨꯡ ꯃꯤꯑꯣꯏ ꯀꯌꯥ ꯌꯥꯎꯔꯕꯅꯤ꯫ ꯄꯕ꯭ꯂꯤꯛ ꯗꯤꯁꯇ꯭ꯔꯤꯕ꯭ꯌꯨꯁꯟ ꯁꯤꯁꯇꯦꯝ, PDS, ꯅꯤꯡꯊꯤꯅ ꯅꯤꯌꯝ ꯆꯨꯝꯅ ꯆꯠꯍꯟꯁꯤ꯫ ꯁ꯭ꯇꯦꯠ ꯑꯁꯤꯒꯤ ꯂꯥꯏꯔꯕ ꯏꯃꯨꯡꯁꯤꯡꯗ ꯅꯞꯁꯥꯒꯤ ꯆꯦꯡ ꯊꯥ ꯈꯨꯗꯤꯡꯒꯤ ꯐꯪꯍꯟꯅꯅꯕ ꯑꯋꯥꯡꯕ ꯊꯥꯛꯀꯤ ꯀꯃꯤꯇꯤ ꯑꯃ ꯁꯦꯝꯗꯨꯅ ꯂꯥꯏꯔꯕ ꯃꯤꯌꯥꯝꯒꯤ ꯆꯥꯛꯊꯨꯡ ꯐꯪꯍꯟꯁꯤ꯫ ꯄꯕ꯭ꯂꯤꯛ ꯗꯤꯁꯇ꯭ꯔꯤꯕ꯭ꯌꯨꯁꯟ ꯁꯤꯁꯇꯦꯝꯒꯤ ꯃꯈꯥꯗ ꯒꯦꯍꯨ ꯌꯥꯎꯅ ꯆꯤꯟꯖꯥꯛ ꯃꯈꯜ ꯃꯈꯜ ꯈꯔꯁꯨ ꯁꯦꯟꯇꯔꯅ ꯐꯨꯗ ꯀꯣꯔꯄꯣꯔꯦꯁꯟ ꯑꯣꯐ ꯏꯟꯗꯤꯌꯥ, FCIꯒꯤ ꯈꯨꯠꯊꯥꯡꯗ ꯁ꯭ꯇꯦꯠꯀꯤ Food and Civil Supply Department, FCSꯇ ꯊꯥ ꯈꯨꯗꯤꯡꯒꯤ ꯄꯤꯔꯤꯕꯅꯤ꯫ ꯍꯥꯏꯔꯤꯕ ꯆꯤꯟꯖꯥꯛ ꯃꯈꯜꯁꯤꯡ ꯑꯁꯤꯁꯨ ꯀꯗꯥꯏꯗ ꯄꯤꯔꯤꯕꯒꯦ, ꯀꯅꯥꯅ ꯁꯤꯖꯤꯟꯅꯔꯤꯕꯒꯦ ꯍꯥꯏꯕꯗꯨ ꯂꯣꯠꯁꯤꯟꯗꯨꯅ ꯊꯝꯕꯒꯤ ꯃꯑꯣꯡ ꯑꯃꯗ ꯂꯩꯔꯤ꯫ ꯃꯁꯤꯁꯨ ꯑꯉꯛꯄ ꯑꯃꯅꯤ꯫ ꯑꯃꯔꯣꯝꯗ, ꯂꯩꯉꯥꯛꯀꯤ ꯁꯣꯁꯤꯌꯦꯜ ꯋꯦꯜꯐꯤꯌꯔ ꯗꯤꯄꯥꯔꯠꯃꯦꯟꯠꯀꯤ ꯃꯈꯥꯗ ꯂꯩꯔꯤꯕ ꯑꯪꯒꯟꯋꯥꯗꯤ ꯁꯦꯟꯇꯔꯁꯤꯡꯗꯁꯨ Integrated Child Development Services, ICDS ꯁ꯭ꯀꯤꯝꯒꯤ ꯃꯈꯥꯗ ꯃꯤꯗ ꯗꯦ ꯃꯤꯜ, MDMꯒꯤ ꯆꯦꯡ ꯊꯥ ꯈꯨꯗꯤꯡꯒꯤ ꯄꯤꯔꯤ꯫ ꯂꯩꯉꯥꯛꯅ ꯂꯨꯄꯥ ꯈꯥꯎꯖꯥꯎ ꯈꯥꯎꯖꯥꯎ ꯊꯥꯗꯗꯨꯅ ꯁꯣꯁꯤꯌꯦꯜ ꯋꯦꯜꯐꯤꯌꯔ ꯗꯤꯄꯥꯔꯠꯃꯦꯟꯠꯀꯤ ꯃꯈꯥꯗ ꯂꯩꯔꯤꯕ ꯑꯪꯒꯟꯋꯥꯗꯤ ꯁꯦꯟꯇꯔꯁꯤꯡ ꯑꯁꯤ ꯅꯤꯡꯊꯤꯅ ꯃꯊꯧ ꯇꯧꯔꯤꯕ꯭ꯔꯥ ꯑꯃꯗꯤ ꯃꯤꯗ ꯗꯦ ꯃꯤꯜꯒꯤ ꯆꯦꯡ ꯌꯥꯎꯅ ꯇꯣꯉꯥꯟ ꯇꯣꯉꯥꯟꯕ ꯄꯣꯠꯂꯝꯁꯤꯡ ꯑꯗꯨ ꯀꯔꯤꯗ ꯁꯤꯖꯤꯟꯅꯔꯤꯕꯒꯦ ꯍꯥꯏꯕ ꯋꯥꯍꯪ ꯑꯃꯁꯨ ꯊꯣꯛꯂꯛꯂꯦ꯫ ꯋꯥꯍꯪ ꯑꯁꯤꯒꯤ ꯄꯥꯎꯈꯨꯝ ꯁꯣꯁꯤꯌꯦꯜ ꯋꯦꯜꯐꯤꯌꯔ ꯗꯤꯄꯥꯔꯠꯃꯦꯟꯠꯀꯤ ꯇꯦꯕꯜꯗꯗꯤ ꯂꯩꯔꯝꯒꯅꯤ, ꯑꯗꯨꯕꯨ ꯃꯤꯌꯥꯝ ꯈꯪꯅ ꯑꯆꯨꯝꯕ ꯑꯗꯨ ꯋꯥꯏꯠ ꯄꯦꯄꯔꯗ ꯄꯨꯊꯣꯛꯄꯤꯅꯕ ꯑꯣꯐꯤꯁꯤꯌꯦꯜꯁꯤꯡ ꯑꯗꯨꯗꯤ ꯂꯩꯒꯅꯤ ꯊꯥꯖꯗꯦ꯫ ꯃꯤꯌꯥꯝꯒꯤ ꯃꯄꯤ ꯃꯄꯥ ꯑꯣꯏꯔꯤꯕ ꯂꯩꯉꯥꯛ ꯑꯁꯤꯅ ꯑꯁꯣꯏꯕꯗꯨ ꯈꯪꯗꯣꯛꯇꯨꯅ ꯁꯦꯝꯗꯣꯛꯅꯕ ꯍꯣꯠꯅꯁꯤ꯫ ꯋꯥꯊꯣꯛ ꯂꯥꯟꯊꯣꯛ ꯉꯥꯛꯇ ꯉꯥꯏꯔꯕꯅꯤ꯫ ꯉꯥꯏꯔꯕꯗꯤ ꯃꯥꯂꯦꯝꯒꯤ ꯆꯥꯎꯈꯠ ꯂꯝꯕꯤꯗ ꯌꯥꯎꯕ ꯉꯝꯂꯔꯣꯏ꯫ ꯑꯔꯥꯟꯕ ꯇꯧꯕꯒꯤ ꯃꯍꯨꯠꯇ ꯑꯆꯨꯝꯕ ꯊꯕꯛꯂꯣꯝꯗ ꯈꯣꯡ ꯊꯥꯡꯖꯤꯟꯗꯨꯅ ꯃꯥꯂꯦꯝꯒꯤ ꯆꯥꯎꯈꯠ ꯂꯝꯕꯤꯗ ꯌꯥꯎꯍꯧꯅꯕ ꯍꯣꯠꯅꯁꯤ ꯍꯥꯏꯕ ꯄꯥꯎꯖꯦꯜ ꯄꯥꯎꯆꯦꯒꯤ ꯏꯗꯤꯇꯣꯔꯤꯌꯦꯜ ꯃꯌꯥꯝꯗ ꯃꯈꯥ ꯇꯥꯅ ꯊꯝꯖꯔꯤ꯫ ꯇꯦꯟꯇꯛꯅ ꯊꯥꯖꯅꯤꯡꯉꯥꯏ ꯑꯣꯏꯔꯤꯕ ꯄꯥꯎ ꯑꯃꯅ, ꯁꯔꯄꯩꯃꯅꯥꯗ ꯀꯨꯀꯤꯅꯤ ꯍꯥꯏꯕ ꯑꯃ ꯒꯥꯔꯤꯅ ꯊꯣꯝꯕꯗꯒꯤ ꯁꯤꯔꯦ ꯍꯥꯏꯔꯤ꯫ ꯑꯇꯣꯞꯄ ꯄꯥꯎ ꯑꯃꯅ, CM ꯃꯃꯇꯥ ꯕꯦꯅꯔꯖꯤ ꯔꯤꯖꯥꯏꯟ ꯇꯧꯒꯗꯕꯅꯤ ꯍꯥꯏꯅ BJPꯅ ꯐꯣꯡꯗꯣꯛꯈ꯭ꯔꯦ꯫ ꯀꯣꯜꯀꯇꯥꯗ ꯂꯩꯕ RG Kar medical ꯀꯣꯂꯦꯖꯀꯤ ꯇ꯭ꯔꯦꯅꯤ ꯗꯣꯛꯇꯔ ꯑꯃ ꯍꯥꯠꯈꯤꯕ ꯊꯧꯗꯣꯛ ꯑꯁꯤꯅ ꯇꯪꯗꯨ ꯂꯩꯇꯥꯗꯕ ꯐꯤꯕꯝ ꯑꯣꯏꯍꯜꯂꯦ꯫ ꯆꯤꯐ ꯃꯤꯅꯤꯁꯇꯔ ꯃꯃꯇꯥ ꯕꯦꯅꯔꯖꯤ ꯔꯤꯖꯥꯏꯟ ꯇꯧꯒꯗꯕꯅꯤ ꯍꯥꯏꯅ BJPꯒꯤ ꯋꯥꯉꯥꯡꯂꯣꯏ ꯒꯧꯔꯕ ꯚꯇꯤꯌꯥꯅ ꯐꯣꯡꯗꯣꯛꯈ꯭ꯔꯦ꯫ ꯄꯥꯎꯃꯤꯁꯤꯡꯗ ꯋꯥ ꯉꯥꯡꯂꯗꯨꯅ BJPꯒꯤ ꯋꯥꯉꯥꯡꯂꯣꯏ ꯒꯧꯔꯕ ꯚꯇꯤꯌꯥꯅ ꯍꯥꯏꯈꯤ, RG Kar medical ꯀꯣꯂꯦꯖꯇ ꯇ꯭ꯔꯦꯅꯤ ꯗꯣꯛꯇꯔ ꯅꯨꯄꯤ ꯑꯃ ꯍꯥꯠꯈꯤꯕ ꯊꯧꯗꯣꯛꯀꯤ ꯃꯇꯥꯡꯗ ꯖꯁꯇꯤꯁ ꯄꯨꯊꯣꯛꯎ ꯍꯥꯏꯅ ꯂꯩꯕꯥꯛ ꯑꯁꯤꯒꯤ ꯃꯐꯝ ꯀꯌꯥꯗ ꯈꯣꯡꯖꯪ ꯀꯌꯥ ꯆꯪꯁꯤꯜꯂꯛꯂꯤ꯫ ꯗꯣꯛꯇꯔꯁꯤꯡ ꯑꯃꯗꯤ ꯅꯔꯁꯁꯤꯡ ꯌꯥꯎꯅ ꯃꯐꯝ ꯀꯌꯥꯗ ꯈꯣꯡꯖꯪ ꯆꯪꯁꯤꯟꯗꯨꯅ ꯂꯥꯛꯂꯤ꯫ ꯂꯩꯕꯥꯛ ꯑꯁꯤꯗ ꯍꯧꯖꯤꯛ ꯇꯪꯗꯨ ꯂꯩꯇꯥꯗꯕ ꯐꯤꯕꯝ ꯑꯃ ꯂꯥꯛꯍꯜꯂꯦ꯫ ꯆꯤꯐ ꯃꯤꯅꯤꯁꯇꯔ ꯃꯃꯇꯥ ꯕꯦꯅꯔꯖꯤ CM ꯄꯣꯁꯇꯒꯤ ꯔꯤꯖꯥꯏꯟ ꯇꯧꯒꯗꯕꯅꯤ꯫ ꯈꯨꯟꯅꯥꯏ ꯑꯁꯤꯒꯤꯗꯃꯛ ꯊꯕꯛ ꯇꯧꯔꯤꯕ ꯗꯣꯛꯇꯔ ꯅꯨꯄꯤ ꯑꯃꯕꯨ ꯍꯥꯠꯈ꯭ꯔꯦ꯫ ꯅꯨꯄꯤꯁꯤꯡꯒꯤ ꯗꯤꯒꯅꯤꯇꯤ ꯁꯣꯛꯍꯜꯂꯦ꯫ ꯁꯥꯊꯤꯔꯕ ꯀ꯭ꯔꯥꯏꯝ ꯑꯁꯤꯒꯤ ꯏꯚꯤꯗꯦꯟꯁꯁꯤꯡ ꯃꯥꯡꯍꯟꯅꯅꯕ ꯍꯣꯠꯅꯔꯤ꯫ ꯃꯃꯇꯥ ꯕꯦꯅꯔꯖꯤꯅ ꯕꯦꯡꯒꯜꯒꯤ ꯅꯨꯄꯤꯁꯤꯡꯒꯤ ꯗꯤꯒꯅꯤꯇꯤ ꯉꯥꯛꯄ ꯉꯝꯗ꯭ꯔꯦ꯫ RG Kar medical ꯀꯣꯂꯦꯖꯇ ꯊꯣꯛꯈꯤꯕ ꯊꯧꯗꯣꯛ ꯑꯁꯤꯒꯤ ꯃꯇꯥꯡꯗ ꯖꯁꯇꯤꯁ ꯄꯨꯊꯣꯛꯅꯕ ꯃꯥꯏꯀꯩ ꯀꯌꯥꯗꯒꯤ ꯂꯥꯎꯅꯔꯛꯂꯤ꯫ ꯃꯃꯇꯥ ꯕꯦꯅꯔꯖꯤꯅ ꯔꯨꯜ ꯑꯣꯐ ꯂꯣꯕꯨ ꯉꯥꯛꯇꯕꯒꯤ ꯃꯑꯣꯡ ꯆꯠꯊꯔꯤ꯫ ꯕꯦꯡꯒꯜ ꯑꯁꯤ ꯅꯨꯄꯤꯁꯤꯡꯒꯤ ꯁꯥꯐꯕ ꯃꯐꯝ ꯑꯣꯏꯗ꯭ꯔꯦ꯫ ꯅꯨꯄꯤ ꯑꯣꯏꯕꯤꯁꯤꯡꯕꯨ ꯉꯥꯛꯄꯤꯕ ꯉꯝꯗ꯭ꯔꯦ ꯍꯥꯏꯅꯁꯨ ꯐꯣꯡꯗꯣꯛꯈꯤ꯫ ꯕꯦꯡꯒꯜꯒꯤ ꯒꯣꯚꯔꯅꯔ CV ꯑꯅꯟ ꯕꯣꯁꯅ ꯐꯣꯡꯗꯣꯛꯈꯤꯕꯗ, ꯕꯦꯡꯒꯜꯗ ꯍꯧꯖꯤꯛ ꯄꯥꯜꯂꯤꯕ ꯂꯩꯉꯥꯛ ꯑꯁꯤꯅ ꯅꯨꯄꯤꯁꯤꯡꯕꯨ ꯉꯥꯛꯄꯤ ꯁꯦꯟꯕꯤꯅꯕ ꯊꯕꯛ ꯅꯤꯡꯊꯤꯅ ꯄꯥꯏꯈꯠꯄ ꯉꯝꯗ꯭ꯔꯦ꯫ RG Kar medical ꯀꯣꯂꯦꯖꯇ ꯊꯣꯛꯈꯤꯕ ꯂꯥꯏꯕꯛ ꯊꯤꯕ ꯊꯧꯗꯣꯛ ꯑꯁꯤ ꯃꯇꯨꯡꯗ ꯑꯃꯨꯛ ꯍꯜꯍꯜꯂꯣꯏꯗꯕꯅꯤ꯫ ꯅꯨꯄꯤꯁꯤꯡ ꯊꯕꯛ ꯁꯨꯐꯝꯗ ꯁꯥꯐꯗꯅ ꯂꯩꯍꯟꯅꯅꯕ ꯈꯣꯡꯊꯥꯡꯁꯤꯡ ꯄꯥꯏꯈꯠꯀꯗꯕꯅꯤ ꯍꯥꯏꯅꯁꯨ ꯐꯣꯡꯗꯣꯛꯈꯤ꯫ Chief Advisor to Chief Minister ꯑꯜꯄꯥꯟ ꯕꯣꯟꯗꯣꯄꯥꯙꯥꯌꯅ ꯐꯣꯡꯗꯣꯛꯈꯤꯕꯗ, ꯅꯨꯄꯤꯁꯤꯡꯅ ꯊꯕꯛ ꯃꯐꯝꯗ ꯅꯨꯃꯤꯗꯥꯡ ꯗ꯭ꯌꯨꯇꯤ ꯇꯥꯕ ꯃꯇꯝꯗ ꯆꯠꯅꯒꯗꯕ ꯑꯅꯧꯕ ꯀꯥꯡꯂꯣꯟ ꯀꯌꯥ ꯁꯦꯝꯅꯕ ꯊꯕꯛ ꯄꯥꯏꯈꯠꯂꯤ꯫ ꯑꯊꯨꯕ ꯃꯇꯝꯗ ꯊꯧꯔꯥꯡ ꯀꯌꯥ ꯄꯥꯏꯈꯠꯂꯒꯅꯤ ꯍꯥꯏꯅꯁꯨ ꯐꯣꯡꯗꯣꯛꯈꯤ꯫ ꯀꯣꯜꯀꯇꯥ ꯍꯥꯏ ꯀꯣꯔꯠꯀꯤ ꯑꯦꯌꯥꯔꯄꯣꯔꯠꯁꯤꯡꯅꯁꯨ ꯉꯁꯤ ꯗꯣꯛꯇꯔꯁꯤꯡꯒꯤ ꯈꯣꯡꯖꯪꯕꯨ ꯁꯧꯒꯠꯇꯨꯅ ꯂꯝꯕꯤꯗ ꯊꯣꯛꯇꯨꯅ ꯄ꯭ꯔꯣꯇꯦꯁ ꯇꯧꯈ꯭ꯔꯦ꯫ ꯁ꯭ꯇꯦꯠ ꯑꯁꯤꯗ ꯂꯩꯔꯤꯕ ꯍꯣꯁꯄꯤꯇꯥꯜꯁꯤꯡꯗ ꯍꯧꯖꯤꯛ ꯗꯣꯛꯇꯔ ꯑꯃꯗꯤ ꯍꯦꯜꯊ ꯀꯦꯌꯔ ꯁ꯭ꯇꯥꯐꯁꯤꯡꯅ ꯈꯣꯡꯖꯪ ꯀꯌꯥꯁꯨ ꯆꯪꯁꯤꯜꯂꯤ꯫ RG Kar medical ꯀꯣꯂꯦꯖꯀꯤ ꯋꯥꯊꯣꯛ ꯑꯁꯤꯒꯤ ꯀꯦꯁ ꯁꯨꯄ꯭ꯔꯤꯝ ꯀꯣꯔꯠꯅ ꯂꯧꯈꯠꯈꯤꯕꯒ ꯂꯣꯏꯅꯅ ꯆꯤꯐ ꯖꯁꯇꯤꯁ DY ꯆꯟꯗ꯭ꯔꯆꯨꯗꯅ ꯂꯨꯆꯤꯡꯕ ꯕꯦꯟꯆꯅ ꯍꯌꯦꯡ ꯍꯤꯌꯔꯤꯡ ꯆꯠꯊꯒꯗꯧꯔꯤ ꯍꯥꯏꯅꯁꯨ ꯄꯥꯎ ꯑꯃꯅ ꯃꯈꯥ ꯇꯥꯅ ꯄꯜꯂꯤ꯫ ꯑꯗꯣ ꯍꯧꯖꯤꯛ ꯑꯣꯏꯅꯗꯤ ꯃꯌꯥꯝ ꯄꯥꯎ ꯑꯁꯤ ꯃꯇꯥꯡ ꯑꯁꯤꯗ ꯂꯣꯏꯁꯤꯟꯖꯔꯒꯦ ꯑꯃꯁꯨꯡ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯤ꯫